ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯑꯣꯖꯥꯒꯤ ꯂꯝꯍꯦꯟꯕꯤ 30ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯂꯥꯏꯖꯒꯤ ꯋꯥꯗꯨ ꯇꯥꯕꯗꯨꯗ ꯂꯩꯁꯦꯝꯕ ꯒ꯭ꯌꯥꯟ ꯈꯪꯃꯝ ꯃꯝꯂꯤ꯫ ꯔꯟꯕꯤꯔꯗ ꯈꯪꯌꯦꯡꯒ ꯌꯦꯡꯂꯛꯂꯤ, ꯒ꯭ꯌꯥꯟ ꯇꯥꯗ꯭ꯔꯤ ꯍꯥꯏꯕꯒꯤ ꯃꯇꯥꯒꯨꯝ꯫ ꯔꯟꯕꯤꯔꯁꯨ ꯂꯩꯁꯦꯝꯕꯗ ꯌꯦꯡꯂꯗꯨꯅ, "ꯀꯩꯅꯣꯅꯦ ꯃꯥꯅ ꯍꯥꯏꯔꯤꯁꯤꯕꯨ ꯏꯇꯥꯎ?" ꯂꯩꯁꯦꯝꯕꯗꯨ ꯂꯥꯏꯖꯒꯤ ꯊꯥꯒꯠꯄ ꯃꯇꯧꯗꯨꯗ, "ꯏꯇꯥꯎ ꯅꯪꯁꯨ ꯊꯣꯛꯈ꯭ꯔꯣ ꯆꯠꯂꯣ꯫ ꯑꯩ ꯂꯥꯏꯖꯒ ꯋꯥꯔꯤ ꯁꯥꯟꯅꯔꯒꯦ꯫ ꯅꯣꯏ ꯌꯥꯎꯕ ꯌꯥꯔꯔꯣꯏꯕ ꯃꯥꯒꯤ ꯂꯥꯏꯅꯥꯁꯦ꯫" ꯂꯥꯏꯖꯒꯤ ꯃꯇꯧꯗꯨꯗ ꯔꯟꯕꯤꯔꯗꯣ ꯂꯩꯁꯦꯝꯕꯒꯤ ꯃꯃꯥꯡꯗ ꯏꯀꯥꯏꯕ ꯑꯃꯁꯨ ꯌꯥꯎꯔꯕꯅꯤ꯫ ꯇꯥꯏꯅꯐꯝ ꯈꯪꯗ ꯃꯀꯣꯛꯇ ꯍꯣꯠꯂꯗꯨꯅ, "ꯉꯁꯤꯈꯛ ꯂꯥꯛꯄꯁꯤꯗ ꯏꯇꯥꯎ ꯅꯪ ꯀꯣꯛ ꯉꯥꯎꯔꯝꯃꯅꯤ꯫ ꯑꯩꯈꯣꯏ ꯏꯃꯥꯁꯤꯅ ꯍꯦꯛ ꯀꯥꯔꯟ ꯇꯥꯁꯤꯜꯂꯛꯇꯅ ꯑꯩꯅꯗꯤ ꯌꯥꯔꯣꯏꯅ ꯍꯥꯏꯕꯅꯤ꯫ ꯑꯩꯒꯤ ꯋꯥ ꯂꯧꯗꯕ ꯃꯆꯥꯅꯨꯄꯤꯗꯤ ꯀꯥꯏꯅ ꯀꯗꯔ ꯐꯗꯔꯒꯤ ꯃꯤꯅꯦꯁꯦ ꯍꯥꯟꯅꯁꯨ ꯈꯪꯂꯤꯅꯦꯕ꯫" ꯃꯆꯤꯟꯗ ꯃꯨꯔꯨꯝ ꯃꯨꯔꯨꯝ ꯁꯣꯜꯂꯒ ꯊꯣꯛꯈ꯭ꯔꯦ ꯔꯟꯕꯤꯔꯗꯣ꯫ ꯂꯩꯁꯦꯝꯕꯗꯨ ꯁꯣꯔ ꯑꯃ ꯁꯥꯡꯅ ꯍꯣꯟꯗꯣꯛꯂꯒ ꯅꯣꯛꯃꯤ ꯅꯣꯛꯃꯤ ꯂꯥꯏꯖꯒꯤ ꯐꯃꯨꯡ ꯃꯆꯤꯗꯨꯗ ꯏꯀꯣꯏ ꯀꯣꯏꯗꯅ ꯐꯝꯊꯔꯛꯂꯒ ꯌꯥꯝ ꯇꯞꯄ ꯈꯣꯟꯖꯦꯜ ꯑꯃꯗ ꯍꯥꯏꯔꯛꯂꯤ, "ꯂꯥꯏꯖ, ꯅꯪ ꯄꯥꯈꯠꯀꯅꯨꯀꯣ, ꯗꯗꯥ ꯋꯥ ꯍꯥꯏꯒꯦꯁꯦ꯫ ꯑꯩꯁꯦ ꯅꯕꯨꯡꯃꯛꯅꯤꯅ ꯈꯜꯂꯨ, ꯀꯣꯏꯒꯅꯨ, ꯑꯁꯦꯡꯕ ꯂꯣꯏꯅ ꯍꯥꯏꯔꯣ꯫ ꯁ꯭ꯀꯨꯜ ꯆꯠꯄ ꯇꯟꯕꯒꯤ ꯅꯥꯁꯤꯟꯅꯔꯤꯔꯣ? ꯅꯠꯇ꯭ꯔꯒ ꯄꯥꯈꯠꯄꯒꯤ ꯁꯥꯏꯠ ꯑꯣꯟꯅꯅ ꯍꯥꯏꯈ꯭ꯔꯤꯔꯕ? ꯑꯁꯦꯡꯕꯗꯣ ꯁꯨꯝ ꯍꯥꯏꯌꯨ, ꯗꯗꯥ ꯀꯩꯝ ꯇꯧꯔꯣꯏ꯫ ꯅꯪ ꯇꯥꯃꯣꯆꯥ ꯍꯣꯏ, ꯏꯃꯥ ꯍꯣꯏꯅ ꯍꯪꯂꯛꯑꯁꯨꯅꯦ, ꯑꯩ ꯐꯅ ꯐꯅꯕ ꯈꯨꯝꯒꯦ꯫ ꯃꯣꯏꯗꯁꯨ ꯍꯥꯏꯗꯣꯛꯂꯣꯏ꯫" ꯂꯩꯁꯦꯝꯕꯅ ꯈꯣꯟꯖꯦꯜꯗꯣ ꯇꯞꯂꯞꯅ ꯂꯥꯏꯖꯕꯨ ꯊꯦꯝꯂꯛꯄꯗꯨꯗ ꯂꯥꯏꯖꯁꯨ ꯀꯤꯔꯨꯞ ꯀꯤꯔꯨꯞ ꯂꯩꯁꯦꯝꯕꯗ ꯌꯦꯡꯂꯗꯨꯅ, "ꯗꯥ ꯗꯣꯛꯇꯔ꯫" ꯂꯩꯁꯦꯝꯕ ꯅꯣꯛꯐꯦꯠꯀ ꯇꯧꯔꯗꯨꯅ, "ꯍꯥꯎ, ꯗꯣꯛꯇꯔ ꯄꯛꯀꯅꯨ, ꯗꯗꯥ ꯁꯨꯝ ꯀꯧꯔꯣ꯫" ꯂꯥꯏꯖꯗꯨ ꯃꯃꯤꯠꯀ ꯇ꯭ꯔꯦꯠ ꯇ꯭ꯔꯦꯠ ꯈꯞꯂꯗꯨꯅ, "ꯗꯗꯥ, ꯑꯩ ꯑꯁꯦꯡꯕꯗꯣ ꯍꯥꯏꯒꯦꯕꯀꯣ, ꯑꯩꯈꯣꯏ ꯇꯥꯃꯣꯆꯥ ꯍꯣꯏꯗꯗꯤ ꯍꯥꯏꯗꯣꯛꯄꯤꯒꯅꯣꯕ꯫ ꯍꯦꯛ ꯍꯥꯏꯗꯣꯛꯄꯗ ꯑꯩꯗꯤ ꯍꯤꯡꯕꯩ ꯋꯥꯗꯤ ꯂꯩꯇ꯭ꯔꯦ, ꯐꯨꯕꯅ ꯁꯤꯔꯅꯤ꯫" ꯂꯩꯁꯦꯝꯕ ꯃꯀꯣꯛꯇꯨ ꯅꯣꯝꯂꯗꯨꯅ, "ꯍꯣꯏꯕ, ꯍꯣꯏꯕ, ꯍꯥꯏꯔꯣꯅꯦ꯫ ꯍꯦꯔꯥ, ꯃꯣꯏꯅ ꯏꯆꯟꯗ ꯄꯪꯐꯨ ꯐꯨꯕ ꯌꯥꯄꯣꯠ ꯅꯠꯇꯦꯗ꯫" ꯂꯥꯏꯖꯗꯨ ꯅꯣꯛꯃꯤ ꯅꯣꯛꯃꯤ ꯃꯃꯥꯏꯗꯨ ꯂꯨꯛꯊꯔꯒ ꯕ꯭ꯂꯥꯡꯀꯦꯠꯇꯨꯗ ꯃꯈꯨꯠꯇꯨꯅ ꯅꯥꯜꯂ ꯅꯥꯜꯂꯒ ꯌꯥꯝ ꯏꯀꯥꯏꯅ ꯑꯁꯦꯡꯕꯗ ꯁꯨꯝ ꯍꯥꯏꯗꯣꯔꯛꯂꯤ꯫ "ꯑꯅꯦ, ꯗꯗꯥ, ꯑꯩꯗꯣ ꯄꯨꯛꯇꯤ ꯅꯥꯗꯦꯕꯀꯣ, ꯑꯩꯅ ꯍꯥꯏꯖꯤꯟꯕꯅꯦꯕꯀꯣ꯫ ꯑꯗꯣ ꯄꯨꯛ ꯃꯅꯨꯡꯁꯤꯗꯤ ꯌꯥꯝ ꯁꯥꯏ꯫ ꯑꯗꯨꯒ ꯇꯨꯝ ꯍꯧꯒꯠꯄꯗꯁꯨ ꯑꯣꯅꯤꯡ ꯑꯣꯅꯤꯡ ꯇꯧꯏ꯫" ꯂꯥꯏꯖꯒꯤ ꯋꯥꯗꯨ ꯇꯥꯔꯒ ꯂꯩꯁꯦꯝꯕꯗꯨ ꯃꯨꯡ ꯍꯥꯗꯅ, "ꯆꯔꯥ ꯀꯌꯥꯝ ꯍꯦꯜꯂꯕ?" ꯂꯩꯁꯦꯝꯕꯒꯤ ꯋꯥꯗꯨ ꯇꯥꯕꯗꯨꯗ ꯂꯥꯏꯖꯗꯣ ꯃꯃꯤꯠꯀ ꯂꯥꯎꯊꯣꯛꯂꯒ ꯌꯥꯝ ꯉꯛꯅ ꯂꯩꯁꯦꯝꯕꯗ ꯌꯦꯡꯂꯗꯨꯅ, "ꯀꯩꯅꯣ? ꯑꯩꯈꯣꯏ ꯇꯥꯃꯣꯆꯥꯒ ꯍꯥꯟꯅ ꯄꯥꯎ ꯐꯥꯎꯅꯕ꯭ꯔꯣ?" ꯂꯩꯁꯦꯝꯕꯅ ꯆꯔꯥ ꯀꯌꯥꯝ ꯍꯦꯜꯂꯕ ꯍꯥꯏꯕꯗꯨꯗ ꯂꯥꯏꯖꯒꯤ ꯋꯥꯈꯜꯗꯗꯤ ꯃꯕꯨꯡꯅ ꯍꯥꯏꯔꯤꯕꯣꯏ ꯈꯟꯕꯒꯤ ꯍꯥꯏꯔꯛꯂꯤꯕꯅꯤ꯫ ꯂꯩꯁꯦꯝꯕꯗꯣ ꯏꯉꯛ ꯉꯛꯅ, "ꯀꯩꯒꯤꯅꯣ ꯍꯥꯏꯁꯦ? ꯑꯩ ꯒ꯭ꯌꯥꯟ ꯑꯃ ꯇꯥꯁꯤꯜꯂꯛꯇ꯭ꯔꯦꯗ꯫ ꯂꯥꯏꯖ, ꯅꯪꯒꯤ ꯋꯥꯍꯪꯁꯤꯗꯤ ꯀꯩꯅꯣ?" ꯂꯥꯏꯖ ꯌꯥꯝ ꯒ꯭ꯌꯥꯟ ꯇꯥꯅꯒ, "ꯑꯩꯅ ꯑꯩꯈꯣꯏ ꯌꯨꯝꯗ ꯆꯔꯥ ꯍꯦꯜꯂꯒ ꯗꯗꯥꯅ ꯈꯪꯂꯝꯃꯤꯗꯣ ꯍꯥꯟꯅ, ꯑꯗꯣ ꯄꯥꯎ ꯐꯥꯎꯅꯕ꯭ꯔꯥꯅ ꯍꯪꯕꯅꯤꯗ꯫" ꯂꯩꯁꯦꯝꯕ ꯊꯤꯛ ꯊꯤꯛꯀ ꯅꯣꯛꯂꯗꯨꯅ ꯐꯝꯂꯝꯕꯗꯨꯗꯒꯤ ꯐꯨꯛ ꯍꯧꯒꯠꯂꯛꯂꯗꯨꯅ, "ꯌꯥꯏ ꯌꯥꯏ, ꯅꯪ ꯌꯥꯏ ꯍꯥꯏꯁꯤꯅꯤꯀꯣ꯫ ꯑꯗꯣ ꯂꯥꯏꯖ, ꯆꯔꯥ ꯍꯦꯜꯂꯨꯔꯅꯨꯀꯣ, ꯆꯈꯥꯎ ꯁꯣꯛꯄꯒꯤꯅꯤ꯫ ꯑꯗꯨꯒ ꯄꯨꯛ ꯁꯥꯔꯤꯕ ꯑꯣꯅꯤꯡ ꯑꯣꯅꯤꯡ ꯇꯧꯔꯤꯗꯣ ꯑꯩ ꯍꯤꯗꯥꯛ ꯏꯔꯝꯒꯦ, ꯆꯥꯡ ꯅꯥꯏꯅ ꯆꯥꯎ꯫ ꯑꯗꯨꯒ ꯆꯥꯛꯁꯨ ꯐꯖꯅ ꯆꯥꯎ꯫ ꯌꯥꯔꯤꯕ ꯃꯈꯩ ꯏꯁꯤꯡꯁꯨ ꯅꯣꯡꯃꯗꯅꯦ ꯂꯤꯇꯔ 2ꯃꯨꯛꯀꯤ ꯆꯥꯡꯗꯤ ꯊꯛꯄ ꯉꯝꯅꯕ ꯍꯣꯠꯅꯧ ꯀꯣ꯫" ꯂꯥꯏꯖꯗꯨ ꯃꯨꯟꯅ ꯇꯥꯔꯒ ꯃꯀꯣꯛꯇꯨ ꯅꯣꯝꯂꯗꯨꯅ, "ꯍꯣꯏ ꯗꯗꯥ, ꯊꯛꯀꯦ꯫ ꯏꯊꯥ ꯊꯥꯖꯗꯅ ꯑꯩꯗꯤ ꯅꯥꯔꯝꯂꯤ ꯖꯥꯠꯅꯤꯅꯦ꯫" ꯂꯩꯁꯦꯝꯕꯗꯨ ꯉꯁꯥꯏꯈꯩ ꯎꯕꯨ ꯎꯔꯨꯗꯦ꯫ ꯂꯥꯏꯖꯒꯤ ꯃꯃꯥꯏ ꯅꯥꯀꯟ ꯅꯥꯝꯃ ꯑꯃ ꯉꯥꯡꯁꯤꯜꯂꯤꯕꯗꯨꯗ ꯍꯧꯖꯤꯛꯇꯗ ꯎꯔꯛꯂꯤ꯫ "ꯂꯥꯏꯖ, ꯃꯥꯏ ꯅꯥꯀꯟ ꯅꯥꯝꯃ ꯑꯃ ꯉꯥꯡꯂꯤꯗꯨꯅ ꯀꯩꯒꯤꯅꯣ?" ꯂꯥꯏꯖꯗꯨ ꯃꯈꯨꯠꯇꯨꯅ ꯈꯖꯥꯏꯗꯨꯗ ꯈꯪꯄꯥꯏ ꯄꯥꯏꯔꯗꯨꯅ ꯃꯥꯒꯤ ꯉꯥꯛꯇꯪꯒꯤ ꯂꯤꯠꯄ ꯌꯥꯅꯕ ꯄꯥꯎꯈꯨꯝꯗꯨ ꯃꯔꯥꯜ ꯂꯩꯖꯗꯕ ꯂꯩꯁꯦꯝꯕꯗꯨꯗ ꯄꯤꯔꯛꯂꯤ꯫ "ꯀꯩꯅꯣꯅꯦ ꯗꯗꯥ, ꯇꯤꯂꯥꯏꯈꯨꯝꯕꯤ ꯆꯨꯕ꯫ ꯑꯗꯨꯗ ꯑꯩꯅ ꯁꯪꯅꯤꯡꯃꯟꯗꯅ ꯀꯣꯜꯒꯦꯠ ꯇꯩꯁꯤꯜꯂꯨꯔꯦ꯫ ꯑꯗꯨꯗꯒꯤ ꯃꯥꯏꯁꯦ ꯊꯥꯒꯠꯂꯛꯏꯅꯦ꯫ ꯉꯥꯡꯁꯪ ꯉꯥꯡꯁꯤꯟꯈ꯭ꯔꯦ꯫" ꯂꯩꯁꯦꯝꯕ ꯏꯉꯛ ꯉꯛꯅ, "ꯏ?" ꯂꯥꯏꯖ ꯃꯃꯤꯠꯀꯗꯣ ꯇ꯭ꯔ ꯇ꯭ꯔ ꯈꯞꯂꯗꯨꯅ ꯂꯩꯁꯦꯝꯕꯗ ꯌꯦꯡꯂꯤ꯫ ꯂꯩꯁꯦꯝꯕꯁꯨ ꯂꯥꯏꯖꯒꯤ ꯈꯖꯥꯏ ꯅꯥꯝꯃꯗꯨꯗ ꯃꯨꯟꯅ ꯌꯦꯡꯂꯗꯨꯅ, "ꯑꯣꯟꯊꯣꯛꯄꯅꯤꯗ ꯂꯥꯏꯖ, ꯃꯣꯂꯣꯝꯒꯨꯝꯕ ꯇꯩꯔꯁꯨ ꯌꯥꯕꯗꯨꯕꯣ ꯀꯔꯤꯒꯤ ꯀꯣꯜꯒꯦꯠ ꯇꯩꯁꯤꯜꯂꯨꯔꯤꯅꯣ? ꯁ꯭ꯀꯤꯟꯁꯦ ꯂꯣꯏꯅ ꯉꯥꯡꯁꯪ ꯉꯥꯡꯁꯜꯂꯦ꯫ ꯑꯁꯤꯁꯨ ꯃꯣꯂꯣꯝ ꯏꯔꯝꯂꯒꯦꯀꯣ, ꯐꯖꯅ ꯇꯩꯌꯨ, ꯅꯃꯥꯏꯁꯦ ꯑꯝꯇ ꯌꯥꯔꯔꯣꯏ꯫" ꯂꯥꯏꯖꯗꯨ ꯋꯥꯏ ꯁꯪꯉꯦ ꯍꯥꯏꯕꯒꯨꯝ ꯁꯣꯔ ꯑꯃ ꯁꯥꯡꯅ ꯍꯣꯟꯗꯣꯔꯛꯂꯗꯨꯅ, ꯂꯩꯁꯦꯝꯕꯗꯣ ꯑꯃꯨꯛꯀꯁꯨ ꯍꯪꯂꯛꯂꯤ, "ꯁꯤ ꯅꯠꯇꯕ ꯀꯔꯤ ꯀꯔꯤ ꯅꯨꯡꯉꯥꯏꯇꯕ ꯂꯩꯔꯤꯒꯦ? ꯍꯌꯦꯡ ꯗꯣꯛꯇꯔ ꯆꯠꯂꯒ ꯌꯦꯡꯗꯣꯏ ꯁꯔꯨꯛꯄꯨꯗꯤ ꯍꯧꯖꯤꯛ ꯗꯗꯥ ꯂꯥꯛꯏꯉꯩꯁꯤꯗ ꯍꯪꯍꯧꯔꯣ꯫" "ꯅꯨꯡꯉꯥꯏꯇꯕꯗꯤ ꯀꯩꯁꯨꯝ ꯂꯩꯇ꯭ꯔꯦꯗ ꯗꯗꯥ꯫" "ꯐꯔꯦ ꯐꯔꯦ, ꯑꯗꯨꯗꯤ ꯗꯗꯥ ꯆꯠꯂꯒꯦꯀꯣ꯫" ꯑꯁꯤ ꯍꯥꯏꯔꯒ ꯂꯩꯁꯦꯝꯕꯁꯨ ꯅꯣꯛꯈꯤ ꯅꯣꯛꯈꯤ ꯂꯥꯏꯖꯒꯤ ꯔꯨꯝꯗꯒꯤ ꯊꯣꯔꯛꯂꯤ꯫ ꯃꯌꯥꯝꯗꯣ ꯃꯌꯥꯏ ꯀꯥꯗ ꯄꯨꯂꯞ ꯋꯥꯔꯤ ꯁꯥꯟꯅꯔꯒ ꯂꯩꯔꯝꯃꯤ꯫ ꯂꯩꯁꯦꯝꯕꯅ ꯅꯣꯛꯃꯤ ꯅꯣꯛꯃꯤ ꯀꯨꯝꯊꯔꯛꯄꯗꯨ ꯎꯕꯗ ꯄꯨꯟꯁꯤꯕꯗꯤ ꯂꯥꯏꯖꯅ ꯀꯥꯇꯨ ꯀꯥꯔꯟ ꯍꯥꯏꯔꯛꯑꯝꯒꯗ꯭ꯔꯥ ꯈꯟꯕꯗ ꯃꯁꯥꯗꯣ ꯄꯥꯈꯠꯄ ꯄꯣꯛꯂꯤ꯫ "ꯂꯩꯁꯦꯝꯕ, ꯀꯩꯅꯣ ꯅꯣꯛꯏꯗꯨꯕꯣ? ꯑꯩꯈꯣꯏ ꯏꯕꯦꯝꯃꯗꯣ ꯇꯧꯁꯤꯟꯅꯕ ꯑꯣꯏꯔꯝꯃꯕꯣ?" "ꯇꯧꯁꯤꯟꯅꯗꯦꯗ, ꯃꯤ ꯑꯁꯦꯡꯕ ꯅꯥꯔꯝꯃꯤꯁꯤꯕꯣ꯫ ꯏꯇꯥꯎ, ꯑꯉꯥꯡꯁꯦ ꯆꯈꯥꯎ ꯁꯣꯛꯑꯦ, ꯆꯥꯛ ꯀꯌꯥ ꯆꯥꯗꯕ ꯃꯥꯜꯂꯤ꯫" ꯋꯥꯍꯩꯗꯨ ꯍꯥꯏꯅ ꯍꯥꯏꯅ ꯆꯪꯁꯤꯜꯂꯛꯂꯒ ꯂꯩꯁꯦꯝꯕꯗꯨ ꯁꯣꯐꯥꯗ ꯐꯝꯊꯒꯦ ꯇꯧꯕꯅꯤ꯫ ꯔꯟꯕꯤꯔꯒ ꯂꯤꯡꯖꯦꯜꯒ ꯊꯪꯅꯅ ꯐꯝꯃꯤꯟꯅꯔꯒ ꯂꯩꯔꯝꯕꯗꯨꯗ ꯅꯣꯛꯂꯝꯕ ꯃꯤꯅꯣꯛꯇꯨ ꯈꯪꯍꯟ ꯍꯟꯖꯤꯟꯈꯤ꯫ ꯈꯝꯕꯜꯂꯛꯂꯤꯕ ꯍꯥꯏꯕꯗꯣ ꯑꯣꯏꯔ ꯃꯥꯜꯂꯤ꯫ ꯃꯥꯒꯤ ꯃꯔꯨꯞ ꯔꯟꯕꯤꯔꯅ ꯑꯔꯥꯟꯕ ꯋꯥꯈꯜ ꯈꯟꯒꯅꯤ ꯍꯥꯏꯕꯒꯤ ꯃꯤꯄꯥꯏꯕ ꯂꯩꯇꯦ꯫ ꯉꯁꯥꯏ ꯊꯕꯥꯅ ꯃꯃꯧ ꯑꯣꯏꯅꯤꯡꯕ ꯃꯥꯟꯕꯒꯤ ꯋꯥꯉꯥꯡ ꯑꯃ ꯌꯥꯎꯈꯤꯕꯗꯨꯗ ꯄꯥꯈꯠꯆꯔꯤꯕꯅꯤ꯫ ꯂꯩꯁꯦꯝꯕꯅ ꯆꯈꯥꯎ ꯁꯣꯛꯂꯦ ꯍꯥꯏꯕꯗꯨꯗ ꯄꯨꯟꯁꯤꯕꯗꯣ ꯃꯃꯥꯏꯗꯣ ꯅꯣꯟꯊꯔꯒ ꯋꯥꯈꯜꯗꯨꯗ ꯈꯜꯂꯤ꯫ "ꯁꯥꯎꯔꯤꯅꯦ ꯍꯥꯏꯗꯅ ꯃꯊꯣꯡ ꯃꯔꯝ ꯈꯪꯗꯅ ꯆꯔꯥ ꯁꯨꯝ ꯍꯦꯟꯕꯒꯤ ꯑꯣꯏꯔꯝꯒꯅꯤ ꯆꯈꯥꯎ ꯁꯣꯛꯏ ꯍꯥꯏꯔꯤꯁꯦ꯫ ꯑꯩꯅ ꯃꯔꯝ ꯑꯣꯏꯔꯒ ꯃꯤꯒꯤ ꯃꯆꯥꯁꯦ ꯑꯅꯥꯕ ꯑꯣꯏꯍꯜꯂꯕ ꯇꯧꯔꯤꯁꯤꯕꯣ꯫ ꯑꯩ ꯍꯟꯗꯛ ꯃꯇꯥꯡꯁꯦ ꯀꯔꯤꯅꯣꯃ ꯏꯇꯧ ꯇꯧꯏꯗ꯫" ꯑꯍꯦꯟꯕꯗꯨ ꯄꯨꯟꯁꯤꯕꯗ ꯈꯪꯌꯦꯡ ꯌꯦꯡꯂꯛꯂꯤ꯫ ꯄꯨꯟꯁꯤꯕꯅ ꯃꯃꯥꯏꯗꯨ ꯅꯣꯟꯊꯔꯒ ꯌꯥꯝ ꯅꯨꯡꯉꯥꯏꯇꯕ ꯃꯥꯟꯕ ꯁꯛꯐꯝꯗ ꯂꯩꯕꯗꯨꯗ ꯄꯨꯟꯁꯤꯕꯒꯤ ꯅꯥꯀꯣꯡ ꯃꯌꯥꯗ ꯃꯃꯥꯏꯗꯨ ꯍꯥꯏꯐꯦꯠ ꯊꯥꯡꯖꯤꯜꯂꯒ ꯃꯥꯒꯤ ꯀꯥꯔꯟꯗꯣ ꯍꯧꯔꯛꯂꯤ꯫ "ꯅꯣꯏ ꯑꯉꯥꯡꯗꯣ ꯆꯈꯥꯎ ꯁꯣꯛꯑꯦ ꯍꯥꯏꯕꯒꯤ ꯅꯨꯡꯉꯥꯏꯇ꯭ꯔꯤꯔꯣ, ꯗꯥꯆꯥꯎ?" ꯄꯨꯟꯁꯤꯕꯗꯣ ꯃꯃꯥꯏꯗꯣ ꯐꯠ ꯂꯩꯔꯒ ꯌꯦꯡꯈꯠꯂꯛꯂꯤ꯫ ꯑꯍꯦꯟꯕꯗꯣ ꯃꯌꯥ ꯏꯍꯤꯒ ꯍꯤꯒꯠꯂꯗꯨꯅ ꯂꯩꯔꯝꯕꯗꯨꯗ ꯁꯥꯎꯔꯞꯅ ꯇꯞꯂꯞ ꯍꯥꯏꯔꯛꯂꯤ, "ꯁꯤꯅꯤꯍꯦ ꯅꯪ꯫" ꯊꯕꯥꯁꯨ ꯄꯥꯈꯠꯂꯞ, "ꯑꯁ, ꯑꯗꯨꯗꯤ ꯀꯃꯥꯏꯅ ꯇꯧꯅꯤ ꯂꯩꯁꯦꯝꯕ?" "ꯀꯩꯁꯨꯝ ꯇꯧꯔꯣꯏꯗ ꯏꯃꯥ, ꯑꯩ ꯍꯤꯗꯥꯛ ꯏꯔꯝꯒꯦ꯫" ꯂꯩꯁꯦꯝꯕꯁꯨ ꯌꯥꯝ ꯀꯨꯏꯅ ꯂꯩꯅꯤꯡꯗ꯭ꯔ ꯃꯥꯜꯂꯦ꯫ ꯍꯤꯗꯥꯛ ꯈꯔ ꯏꯔꯒ ꯔꯟꯕꯤꯔꯗ ꯄꯤꯔꯝꯂꯒ ꯃꯈꯣꯏꯁꯨ ꯌꯨꯝꯗ ꯍꯟꯈ꯭ꯔꯦ꯫ ꯂꯥꯏꯖꯒꯤ ꯍꯤꯗꯥꯛꯇꯨꯗꯤ ꯅꯨꯃꯤꯗꯥꯡ ꯋꯥꯏꯔꯝ ꯁꯅꯥꯍꯜ ꯍꯜꯂꯛꯂꯒ ꯁꯅꯥꯍꯜꯅ ꯑꯣꯏꯅ ꯂꯩꯔꯨꯔꯒ ꯌꯨꯝꯗ ꯍꯜꯂꯛꯄꯅꯤ꯫ ꯁꯅꯥꯍꯜ ꯃꯊ꯭ꯋꯥꯏ ꯋꯥꯖꯩ꯫ ꯃꯃꯥꯡꯗ ꯁꯣꯏꯈꯤꯕꯗꯨꯅ ꯃꯁꯥꯁꯨ ꯏꯀꯤꯗ ꯀꯤꯔꯤ꯫ ꯍꯤꯗꯥꯛ ꯍꯥꯞꯄ ꯄꯣꯂꯤꯊꯤꯟꯗꯨ ꯄꯥꯏꯔꯒ ꯂꯥꯏꯖꯒꯤ ꯀꯥꯗ ꯆꯪꯂꯛꯂꯤ꯫ ꯂꯥꯏꯖꯁꯨ ꯐꯃꯨꯡ ꯃꯌꯥꯏꯗꯨꯗ ꯐꯝꯂꯒ ꯃꯥꯒꯤ ꯃꯩꯉꯧꯕꯤꯗꯨ ꯀꯦꯕꯤꯔꯤ ꯃꯥꯜꯂꯤ꯫ ꯁꯅꯥꯍꯜ ꯃꯊ꯭ꯋꯥꯏ ꯋꯥꯅ ꯂꯥꯛꯇꯨꯅ ꯂꯥꯏꯖꯅ ꯇꯧꯔꯤꯕꯗꯨ ꯌꯦꯡꯂꯗꯨꯅ, "ꯍꯥꯏ, ꯕꯦꯝꯃ, ꯅꯪꯅ ꯇꯧꯔꯤꯗꯨꯅ ꯀꯩꯅꯣ? ꯁꯦ, ꯁꯦ, ꯍꯤꯗꯥꯛ ꯒꯨꯂꯤꯁꯦ ꯐꯖꯅ ꯆꯥꯡ ꯅꯥꯏꯅ ꯆꯥꯎꯀꯣ꯫ ꯑꯩꯅ ꯃꯔꯣꯜ ꯑꯃ ꯄꯥꯈꯠꯂꯤꯕ, ꯑꯗꯨꯒ ꯃꯥꯅ ꯍꯧꯗꯣꯡ ꯀꯦꯔꯒ ꯂꯩꯔꯝꯃꯤꯅꯦ꯫" ꯂꯥꯏꯖꯗꯨ ꯅꯣꯛꯃꯤ ꯅꯣꯛꯃꯤ ꯁꯅꯥꯍꯜꯗ ꯌꯦꯡꯂꯒ ꯃꯄꯥꯅ ꯍꯥꯏꯔꯤꯕ ꯋꯥꯗꯨꯒꯤ ꯄꯥꯎꯈꯨꯝ ꯄꯤꯗꯕꯤ ꯃꯩꯉꯧꯕꯤꯕꯨ ꯊꯥꯡꯒꯠꯂꯒ ꯁꯅꯥꯍꯜꯗ ꯎꯠꯂꯗꯨꯅ, "ꯕꯕꯥ, ꯃꯥꯏꯉꯧꯕꯤꯁꯦ ꯉꯁꯤꯗꯤ ꯐꯖꯗ꯭ꯔꯣ? ꯑꯩ ꯅꯨꯄꯤ ꯁꯨꯝꯒ ꯌꯦꯛꯄꯤꯗꯅ ꯂꯤꯞꯁꯇꯤꯛꯀ ꯁꯪꯕꯤꯕꯒꯤ ꯁꯛ ꯊꯤꯕꯤ ꯑꯣꯟꯗ꯭ꯔꯕꯅꯤ꯫ ꯌꯥꯝ ꯐꯖꯔꯕꯅꯤ꯫" ꯁꯅꯥꯍꯥꯎꯁꯨ ꯃꯥꯏꯉꯧꯗ ꯍꯥꯏꯐꯦꯠ ꯌꯦꯡꯂꯒ ꯊꯤꯛ ꯊꯤꯛ ꯅꯣꯛꯂꯗꯨꯅ, "ꯏꯍꯦ, ꯐꯖꯔꯦ, ꯐꯖꯔꯦ꯫ ꯐꯖꯕꯅꯤ꯫ ꯁꯛ ꯊꯤꯕꯤ ꯇꯝꯐꯥ ꯃꯥꯟꯗ꯭ꯔꯕꯅꯤ ꯕꯕꯥ꯫" ꯁꯅꯥꯍꯥꯎꯁꯨ ꯅꯣꯛꯄꯗꯨ ꯂꯦꯞꯂꯗꯨꯅ, "ꯑꯩꯅ ꯍꯥꯏꯔꯤꯁꯦ ꯇꯥꯔꯕꯣ ꯕꯦꯝꯃ?" ꯂꯥꯏꯖꯥ ꯍꯧꯗꯣꯡꯗꯣ ꯃꯈꯥꯗ ꯊꯝꯂꯒ ꯌꯥꯝ ꯊꯋꯥ ꯁꯥꯗꯅ ꯈꯨꯝꯂꯛꯂꯤ꯫ "ꯍꯣꯏ ꯕꯥ, ꯇꯥꯏꯃꯤ ꯕꯕꯥ꯫ ꯁꯥꯎꯔꯒ ꯆꯔꯥ ꯍꯦꯟꯕꯤ ꯈꯣꯠꯄꯤ ꯑꯝꯇ ꯇꯧꯕ ꯌꯥꯔꯔꯣꯏꯀꯣ꯫" ꯁꯅꯥꯍꯥꯎꯅ ꯃꯆꯥꯒꯤ ꯃꯀꯣꯛꯇꯨꯗ ꯇꯞꯅ ꯅꯥꯟꯊꯕꯤꯔꯗꯨꯅ, "ꯍꯌꯦꯡꯗꯒꯤ ꯁꯪꯒꯣꯝ ꯊꯛꯄ ꯍꯧꯔꯣ꯫ ꯑꯩꯅ ꯁꯪꯒꯣꯝ ꯂꯧꯒꯦꯅ ꯍꯥꯏꯔꯝꯃꯕꯅꯤ꯫" ꯂꯥꯏꯖꯥ ꯃꯆꯤꯟꯗꯨ ꯁꯨꯒꯠꯂꯒ, "ꯑꯁ, ꯁꯟ ꯃꯅꯝ ꯅꯝꯕ ꯁꯪꯒꯣꯝꯗꯣ ꯑꯩꯅ ꯊꯛꯇꯣꯏꯕ?" "ꯍꯣꯏꯅꯦ, ꯁꯟꯒꯤ ꯁꯪꯒꯣꯝꯅꯤꯅ ꯈꯔꯗꯤ ꯅꯝꯕ ꯇꯥꯔꯦꯗꯅ꯫" ꯂꯥꯏꯖꯥꯗꯨ ꯁꯪꯒꯣꯝ ꯊꯛꯄꯒꯤ ꯋꯥ ꯄꯟꯕꯗꯨꯗ ꯃꯆꯤꯟꯗꯨ ꯄꯣꯝꯊꯣꯛꯂꯒ ꯂꯩꯈ꯭ꯔꯦ꯫ ꯁꯅꯥꯍꯥꯎꯁꯨ ꯃꯈꯥ ꯁꯝꯊꯔꯛꯂꯤ꯫ "ꯕꯦꯝꯃ, ꯕꯕꯥ ꯋꯥ ꯍꯥꯏꯒꯦ, ꯅꯪ ꯃꯨꯟꯅ ꯇꯥꯎ꯫ ꯍꯧꯖꯤꯛ ꯂꯥꯡꯁꯤꯟꯅꯕꯒꯤ ꯃꯇꯝ ꯑꯣꯏꯗ꯭ꯔꯕꯅꯤ꯫ ꯑꯦꯛꯖꯥꯝꯁꯨ ꯀꯨꯏꯁꯜꯂꯛꯇ꯭ꯔꯦ꯫ ꯅꯪ ꯕꯣꯔꯗꯤꯡꯗ ꯃꯇꯝ ꯈꯔ ꯂꯩꯇꯕ ꯌꯥꯔꯣꯏ꯫ ꯑꯟꯖꯨ ꯍꯣꯏꯒꯤ ꯃꯄꯥꯗꯣ ꯉꯁꯥꯏ ꯂꯥꯛꯑꯝꯕꯅꯤ꯫" ꯑꯟꯖꯨ ꯍꯣꯏꯒꯤ ꯃꯄꯥ ꯂꯥꯛꯂꯝꯃꯤ ꯍꯥꯏꯕꯗꯨꯗ ꯂꯥꯏꯖꯥꯗꯣ ꯃꯄꯥꯗ ꯐꯠ ꯌꯦꯡꯈꯠꯂꯛꯂꯤ꯫ "ꯀꯩꯗꯧꯕ ꯂꯥꯛꯑꯝꯃꯤꯅꯣ ꯕꯕꯥ? ꯑꯟꯖꯨꯗꯣ ꯕꯣꯔꯗꯤꯡꯗ ꯂꯩꯔꯅꯤ ꯍꯥꯏꯕ꯭ꯔꯥ?" "ꯗꯦꯠ 5ꯇꯒꯤ ꯆꯪꯂꯛꯑꯅꯤꯅ ꯍꯥꯏꯔꯝꯕꯅꯤ꯫" ꯂꯥꯏꯖꯥꯗꯣ ꯑꯟꯖꯨ ꯕꯣꯔꯗꯤꯡꯗ ꯂꯩꯔꯅꯤ ꯍꯥꯏꯈꯤꯕꯗꯨꯗ ꯇꯨꯃꯤꯟꯅ ꯃꯃꯥꯏ ꯅꯣꯟꯊꯔꯒ ꯋꯥꯈꯜ ꯈꯜꯂꯒ ꯂꯩꯈ꯭ꯔꯦ꯫ ꯁꯅꯥꯍꯥꯎꯁꯨ ꯃꯆꯥꯅ ꯒ꯭ꯌꯥꯟ ꯇꯥꯅꯕ ꯃꯑꯣꯡꯗ ꯋꯥꯍꯩ ꯈꯔ ꯉꯥꯡꯂꯝꯂꯒ ꯊꯣꯛꯈ꯭ꯔꯦ꯫ ꯂꯥꯏꯖꯥꯁꯨ ꯉꯁꯤꯗꯤ ꯀꯔꯤ ꯅꯨꯃꯤꯠꯅꯣ ꯈꯪꯗꯦ, ꯂꯥꯏꯔꯤꯛꯀꯤ ꯋꯥꯈꯜꯒ ꯈꯜꯂꯒ ꯇꯨꯃꯤꯟꯅꯒ ꯐꯝꯂꯒ ꯃꯪꯂꯒ ꯂꯩꯍꯧꯔꯤ꯫ ꯑꯁꯨꯝꯅ ꯅꯨꯃꯤꯗꯥꯡꯒꯤ ꯆꯥꯛ ꯆꯥꯅꯕ ꯃꯇꯝꯅꯤ꯫ ꯄꯨꯟꯁꯤꯕꯁꯨ ꯁꯌꯣꯟꯕꯕꯨ ꯇ꯭ꯌꯨꯁꯟ ꯇꯧꯕ ꯂꯣꯏꯔꯒ ꯆꯥꯛ ꯆꯥꯅꯤꯡꯗꯦ ꯍꯥꯏꯗꯨꯅ ꯆꯥꯛꯈꯨꯝꯗ ꯏꯆꯪ ꯆꯪꯂꯝꯗꯕꯤ ꯃꯊꯛꯇ ꯁꯨꯝ ꯀꯥꯔꯛꯂꯤ꯫ ꯃꯍꯧꯁꯥꯒꯨꯝ ꯂꯥꯏꯔꯤꯛꯇꯨ ꯄꯨꯊꯣꯛꯂꯒ ꯄꯥꯕ ꯍꯧꯔꯤ꯫ ꯑꯗꯨꯕꯨ ꯄꯥꯔꯤꯕ ꯂꯥꯏꯔꯤꯛꯇꯨ ꯃꯀꯣꯛꯇꯨꯗ ꯆꯪꯉꯨ ꯌꯥꯗ꯭ꯔꯦ꯫ ꯆꯔꯥꯡꯅꯕ, ꯇꯧꯐꯝ ꯈꯪꯗꯕ ꯑꯃ ꯁꯨꯝ ꯂꯣꯏꯅꯔꯒ ꯂꯩꯔꯤ꯫ ꯃꯃꯤꯠ ꯑꯅꯤꯗꯨꯅ ꯂꯥꯏꯔꯤꯛꯇꯨꯗ ꯃꯨꯟꯅ ꯌꯦꯡꯂꯒ ꯉꯁꯥꯏ ꯑꯍꯦꯟꯕꯅ ꯆꯠꯂꯝꯗꯥꯏꯗ ꯍꯥꯏꯔꯝꯕ ꯋꯥꯍꯩ ꯈꯔꯗꯨ ꯅꯧꯍꯧꯅꯅ ꯑꯃꯨꯛꯁꯨ ꯅꯤꯡꯁꯤꯡꯂꯛꯂꯤ꯫ "ꯗꯥꯆꯧꯅ ꯑꯗꯨꯃꯥꯏꯅ ꯂꯩꯊꯣꯛꯀꯗꯕ ꯁꯔꯨꯛꯅꯦ, ꯂꯥꯏꯖꯥꯁꯦ ꯐꯖꯅ ꯊꯦꯝꯂꯒ ꯂꯥꯏꯔꯤꯛꯇ ꯃꯥꯏ ꯑꯣꯟꯁꯤꯜꯍꯜꯂꯨ꯫" "ꯍꯦꯟꯕ, ꯑꯩ ꯀꯃꯥꯏꯅ ꯊꯦꯝꯃꯨ ꯍꯥꯏꯕꯅꯣ? ꯑꯩ ꯃꯤ ꯊꯦꯝꯕ ꯍꯩꯇꯦ꯫" "ꯑꯗꯨꯃꯥꯏꯅ ꯂꯩꯊꯣꯛꯀꯅꯨꯀꯣ ꯗꯥꯆꯧ꯫ ꯗꯥꯆꯧꯕꯨ ꯅꯨꯡꯁꯤꯕꯒꯤꯗꯃꯛ ꯃꯤꯒꯤ ꯃꯆꯥꯕꯨ ꯃꯥꯡꯍꯟꯒꯦ ꯍꯥꯏꯔꯣ? ꯗꯥꯆꯧꯅ ꯃꯥꯕꯨ ꯅꯨꯡꯁꯤꯗ꯭ꯔꯕꯁꯨꯅꯦ, ꯃꯇꯝ ꯈꯔꯗꯤ ꯅꯨꯡꯁꯤꯕ ꯁꯥꯔꯒ ꯂꯣꯏꯅꯕꯤꯌꯨ ꯍꯥꯏꯕ꯫" "ꯑꯗꯨ ꯌꯥꯔꯣꯏ ꯍꯦꯟꯕ, ꯑꯉꯥꯡꯒꯤ ꯋꯥꯈꯜꯅꯤ꯫ ꯑꯗꯨꯗ ꯋꯥꯈꯜ ꯂꯨꯞꯁꯤꯟꯈ꯭ꯔꯗꯤ ꯁꯦꯝꯗꯣꯛꯄ ꯋꯥꯒꯅꯤ꯫ ꯑꯩꯅꯁꯨ ꯄꯥꯝꯗꯦ꯫" "ꯑꯁ, ꯁꯦꯝꯗꯣꯛꯄ ꯁꯦꯝꯗꯣꯛꯇꯕ ꯑꯗꯨꯒꯤ ꯋꯥꯗꯨ ꯊꯝꯈ꯭ꯔꯣ꯫ ꯗꯥꯆꯧ, ꯂꯥꯏꯖꯁꯦ ꯐꯤꯕꯝ ꯑꯃ ꯇꯥꯗ꯭ꯔꯦ ꯍꯥꯏꯕ꯫ ꯍꯧꯖꯤꯛ ꯍꯧꯖꯤꯛ ꯂꯩꯔꯤꯕ ꯀꯟꯗꯤꯁꯟꯁꯤꯗ ꯑꯉꯥꯡꯁꯦ ꯑꯦꯛꯖꯥꯝ ꯀꯃꯥꯏꯅ ꯊꯥꯗꯣꯏꯅꯣ? ꯗꯥꯆꯧꯁꯨ ꯑꯃꯨꯛꯇ ꯃꯨꯟꯅ ꯈꯜꯂꯒ ꯌꯦꯡꯉꯨꯅꯦ꯫" "ꯑꯁ, ꯑꯗꯨꯁꯨ ꯆꯨꯝꯃꯤꯅꯦ꯫ ꯃꯇꯝ ꯈꯔ ꯊꯦꯝꯂꯒ ꯀꯃꯥꯏꯅꯅꯣ ꯂꯣꯏꯅꯗꯣꯏꯁꯤꯕꯣ? ꯃꯥꯅ ꯈꯜꯂꯤꯕ ꯋꯥꯈꯜꯁꯤꯗꯤ ꯑꯩ ꯉꯝꯂꯣꯏ꯫ ꯍꯦꯟꯕ, ꯃꯥꯁꯦ ꯑꯩ꯫" ꯋꯥꯍꯩꯗꯨ ꯃꯈꯥ ꯇꯥꯕ ꯉꯝꯗꯦ꯫ ꯄꯨꯟꯁꯤꯕꯗꯨ ꯆꯞ ꯂꯦꯞꯂꯤ꯫ ꯑꯍꯦꯟꯕꯁꯨ ꯃꯌꯥꯝꯕꯗ ꯌꯦꯡꯂꯒ ꯅꯣꯛꯅꯤꯡꯕꯅꯗꯤ ꯂꯣꯏꯔꯕꯅꯤ꯫ ꯑꯗꯨꯕꯨ ꯈꯥꯡꯖꯤꯜꯂꯒ ꯍꯥꯏꯔꯛꯂꯤ, "ꯍꯣꯏꯕ, ꯗꯥꯆꯧꯅ ꯏꯆꯟꯃꯛꯅꯤ ꯈꯜꯂꯁꯨ ꯍꯦꯛ ꯄꯣꯛꯃꯤꯟꯅꯕ ꯁꯥꯒꯩꯒꯤꯃꯛꯇꯤ ꯅꯠꯇꯦꯗꯅ꯫ ꯑꯉꯥꯡꯁꯤꯅ ꯗꯥꯆꯧꯕꯨ ꯅꯨꯡꯁꯤꯔꯦ꯫ ꯑꯁꯤꯕꯨ ꯀꯅꯥꯒꯤ ꯃꯔꯥꯜꯅꯣ?" ꯍꯟꯗꯛꯇꯤ ꯄꯨꯟꯁꯤꯕꯗꯣ ꯇꯨꯃꯤꯟꯅ ꯂꯩꯈ꯭ꯔꯦ꯫ ꯑꯍꯦꯟꯕꯁꯨ ꯀꯗꯥꯏ ꯀꯗꯥꯏꯗꯒꯤꯅꯣ ꯀꯣꯠꯂꯒ ꯄꯨꯁꯤꯜꯂꯛꯂꯤꯕ ꯋꯥꯔꯤꯅꯣ ꯈꯪꯗꯦ꯫ ꯌꯥꯝ ꯒ꯭ꯌꯥꯟ ꯇꯥꯕꯒ ꯁꯥꯗꯅ ꯃꯈꯥ ꯑꯗꯨꯝ ꯁꯝꯊꯔꯛꯂꯤ꯫ "ꯏꯃꯥꯅ ꯍꯥꯏꯕꯗ ꯂꯥꯏꯖꯁꯦ ꯍꯧꯖꯤꯛ ꯆꯥꯛꯀ ꯆꯥꯗꯦ ꯍꯥꯏꯔꯤ꯫ ꯀꯥꯗꯒꯤꯁꯨ ꯁꯨꯛꯊꯣꯛ ꯊꯣꯛꯇꯦ, ꯁ꯭ꯀꯨꯜ ꯆꯠꯂꯨꯁꯨ ꯌꯥꯗꯦꯅ ꯍꯥꯏ꯫ ꯑꯗꯨꯒ ꯗꯥ ꯂꯩꯁꯦꯝꯕꯅꯁꯨ ꯍꯧꯖꯤꯛ ꯍꯥꯏꯔꯤꯗꯨꯅꯤ, ꯆꯈꯥꯎ ꯁꯣꯛꯑꯦ ꯍꯥꯏꯔꯝꯃꯤꯗꯣ꯫ ꯗꯥꯆꯧꯅ ꯈꯪꯗꯕꯒꯤꯅꯤ꯫ ꯅꯨꯡꯁꯤꯕ ꯍꯥꯏꯕ ꯄꯣꯠꯁꯛꯁꯦ ꯌꯥꯝ ꯂꯨꯕꯅꯤ꯫ ꯂꯥꯏꯖꯒꯤ ꯊꯃꯣꯏꯗ ꯐꯥꯎꯔꯛꯂꯤꯕ ꯗꯥꯆꯧꯒꯤ ꯅꯨꯡꯁꯤꯕꯗꯨꯅ ꯍꯦꯟꯃꯟꯈꯤꯗꯅ ꯑꯉꯥꯡꯒꯤ ꯋꯥꯈꯜ ꯑꯣꯏꯕꯅꯤꯅ ꯂꯥꯡꯐꯪ ꯇꯧꯈꯤꯗꯅ ꯍꯨ ꯊꯛꯂꯒ ꯀꯣꯛ ꯁꯤꯗꯣꯛꯈꯤꯕꯁꯨ ꯀꯅꯥꯅ ꯈꯪꯕꯅꯣ?" "ꯑꯁ, ꯍꯦꯟꯕ, ꯑꯗꯨꯃꯥꯏꯅꯒ ꯍꯥꯏꯖꯤꯜꯂꯛꯀꯅꯨꯗ, ꯑꯩ ꯇꯥꯕ ꯉꯝꯗ꯭ꯔꯦ꯫" ꯄꯨꯟꯁꯤꯕꯗꯨ ꯇꯥꯕ ꯉꯝꯗꯕꯗꯒꯤ ꯐꯠ ꯍꯥꯏꯔꯛꯄꯅꯤ꯫ ꯑꯍꯦꯟꯕꯁꯨ ꯃꯈꯥ ꯇꯥꯔꯛꯂꯤ꯫ "ꯑꯁꯦꯡꯕꯅꯤ ꯗꯥꯆꯧ, ꯑꯩꯅ ꯍꯥꯏꯔꯤꯁꯦ꯫ ꯅꯨꯡꯁꯤꯕꯒꯤ ꯃꯌꯥꯏꯁꯦ ꯌꯥꯝ ꯀꯟꯕꯅꯤ꯫ ꯅꯪ ꯃꯐꯝꯁꯤꯗ ꯄꯨꯟꯁꯤ ꯆꯨꯞꯄ ꯂꯩꯒꯅꯤ ꯍꯥꯏꯕꯁꯨ ꯂꯩꯇꯦ꯫ ꯃꯇꯝ ꯈꯔ ꯈꯛꯀꯤ ꯋꯥꯅꯤ꯫ ꯑꯉꯥꯡꯁꯦ ꯑꯦꯛꯖꯥꯝꯁꯨ ꯀꯨꯏꯗ꯭ꯔꯦ꯫ ꯗꯥꯆꯧꯅ ꯐꯖꯅ ꯊꯦꯝꯂꯒ ꯍꯥꯏꯌꯨꯅꯦ꯫ ꯂꯥꯏꯖꯒꯤ ꯃꯑꯣꯡ ꯃꯇꯧ ꯀꯔꯤ ꯑꯍꯣꯡꯕ ꯂꯥꯛꯀꯦ ꯌꯦꯡꯉꯣ꯫" "ꯀꯔꯤ ꯋꯥꯍꯩ ꯍꯥꯏꯔꯒ ꯊꯦꯝꯗꯣꯏꯅꯣ? ꯑꯁ, ꯑꯁꯨꯛ ꯌꯥꯝꯅ ꯃꯊꯥ ꯁꯥꯍꯟꯕ꯫" "ꯏ, ꯑꯗꯨ ꯌꯧꯔꯗꯤ ꯑꯩ ꯈꯪꯗ꯭ꯔꯦꯀꯣ꯫ ꯗꯥꯆꯧ, ꯂꯦꯇꯔꯗꯨꯒꯤ ꯔꯤꯄ꯭ꯂꯥꯏꯗꯣ ꯍꯦꯛ ꯄꯤꯈ꯭ꯔꯣ꯫" "ꯀꯩꯗꯧꯔꯦ ꯄꯨꯟꯁꯤꯕ, ꯅꯪꯅ ꯃꯪꯂꯤꯗꯨꯅ?" ꯔꯟꯕꯤꯔꯅ ꯄꯨꯟꯁꯤꯕꯒꯤ ꯂꯦꯡꯖꯨꯝꯗꯨꯗ ꯄꯥꯏꯔꯒ ꯍꯥꯏꯔꯛꯄꯅꯤ꯫ ꯄꯨꯟꯁꯤꯕꯗꯨ ꯒ꯭ꯌꯥꯟ ꯈꯪꯇꯥ ꯇꯥꯏ꯫ "ꯏ, ꯈꯪꯉꯦ꯫ ꯅꯥꯕ ꯏꯕꯣ, ꯉꯁꯥꯏꯗꯒꯤ ꯀꯧꯕꯅꯤ, ꯁꯨꯈꯨꯝꯒ ꯈꯨꯝꯂꯛꯇꯦꯅꯦ꯫ ꯅꯠꯇꯦ, ꯅꯪꯕꯨ ꯀꯩꯗꯧꯔꯒꯦꯕ? ꯂꯥꯏꯔꯤꯛꯇꯨꯗ ꯃꯨꯟꯅ ꯌꯦꯡꯂꯒ ꯈꯜꯂꯤꯕ ꯋꯥꯈꯜꯗꯨꯕꯨ ꯀꯔꯤ ꯋꯥꯈꯜꯅꯣꯃꯤ?" ꯄꯨꯟꯁꯤꯕꯗꯨ ꯁ꯭ꯄꯦꯛꯇꯨ ꯂꯧꯊꯣꯛꯂꯒ ꯇꯦꯕꯜ ꯃꯊꯛꯇꯨꯗ ꯊꯝꯂꯤ꯫ ꯑꯗꯨꯒ ꯃꯃꯥꯏꯗꯨ ꯃꯈꯨꯠ ꯑꯅꯤꯗꯨꯗ ꯑꯃꯨꯛꯇꯪ ꯅꯥꯟꯊꯔꯒ ꯃꯣꯡ ꯍꯥꯗꯅ, "ꯀꯩꯁꯨꯝ ꯇꯧꯗꯦꯗ꯫ ꯔꯟꯕꯤꯔꯗꯨ ꯐꯃꯨꯡꯗꯨꯗ ꯂꯣꯡꯅ ꯇꯨꯝꯊꯔꯗꯨꯅ, "ꯀꯩꯅꯣꯝꯗꯤ ꯈꯜꯂꯝꯗꯧ ꯃꯥꯜꯂꯤꯗ꯫ ꯅꯪ ꯉꯁꯤ ꯉꯔꯥꯡꯁꯦ ꯍꯥꯟꯅꯒ ꯃꯥꯟꯅꯗꯦ꯫ ꯀꯩꯅꯣꯝꯃ ꯏꯇꯧ ꯇꯧꯏ꯫" ꯄꯨꯟꯁꯤꯕꯗꯨ ꯔꯟꯕꯤꯔꯗ ꯈꯪꯌꯦꯡ ꯌꯦꯡꯂꯗꯨꯅ ꯃꯁꯥꯗ ꯄꯥꯈꯠꯅ, "ꯑꯩꯕꯨ ꯀꯩꯗꯧꯔꯒꯦꯅꯦ? ꯀꯩꯁꯨꯝ ꯇꯧꯔꯝꯃꯣꯏꯗ꯫" ꯔꯟꯕꯤꯔ ꯄꯨꯟꯁꯤꯕꯒꯤ ꯄꯥꯈꯠꯄ ꯃꯇꯧꯗꯨꯗ ꯀꯟꯅ ꯑꯗꯨꯝ ꯅꯣꯛꯊꯣꯔꯛꯂꯤ꯫ "ꯐꯥꯒꯤ ꯇꯧꯕꯅꯤꯗ, ꯀꯩꯝ ꯇꯧꯗꯦ꯫ ꯇꯔꯪ ꯆꯠꯄ ꯃꯥꯟꯕꯒꯤ ꯋꯥꯅꯤ꯫" ꯄꯨꯟꯁꯤꯕꯗꯨ ꯋꯥꯒ ꯊꯩꯗꯣꯔꯛꯂꯤ꯫ "ꯏꯃꯥ ꯆꯥꯛꯈꯨꯝꯗ ꯂꯩꯍꯧꯔꯤꯕ ꯅꯠꯇ꯭ꯔꯣ?" "ꯂꯩꯍꯧꯕꯅꯦ꯫ ꯀꯩꯗꯧꯔꯒꯦ?" "ꯏꯁꯤꯡ ꯈꯤꯇ ꯂꯧꯔꯨꯒꯦ꯫ ꯑꯍꯤꯡꯗ ꯏꯁꯤꯡ ꯈꯧꯔꯥꯡꯂꯛꯄꯗꯣ ꯌꯥꯝ ꯅꯨꯡꯉꯥꯏꯇꯦ ꯇꯧꯅꯦ꯫" "ꯑꯩ ꯂꯧꯔꯒꯦ꯫" ꯔꯟꯕꯤꯔꯗꯨ ꯍꯧꯒꯠꯀꯦ ꯇꯧꯔꯤ꯫ ꯄꯨꯟꯁꯤꯕꯅ ꯃꯈꯨꯠꯇꯨ ꯇꯥꯞ ꯐꯥꯔꯒ, "ꯑꯩ ꯂꯧꯖꯍꯧꯔꯒꯦ꯫ ꯏꯁꯥꯁꯦ ꯕꯣꯔꯤꯡ ꯌꯥꯝ ꯆꯨꯔꯦ꯫ ꯂꯥꯏꯔꯤꯛ ꯄꯥꯔꯤꯅꯦ ꯇꯧꯔꯤꯁꯦ ꯀꯣꯛꯇ ꯆꯪꯉꯨ ꯌꯥꯗꯕ꯭ꯔꯥ ꯀꯩꯅꯣꯝꯃ ꯇꯧꯔꯦ꯫ ꯍꯧꯒꯠꯂꯒ ꯈꯣꯡꯀꯥꯞ ꯑꯃꯅꯤ ꯆꯠꯂꯨꯒꯦ ꯇꯧꯕꯅꯤ꯫" "ꯍꯣꯏ, ꯍꯣꯏ, ꯂꯧꯔꯣ ꯑꯗꯨꯗꯤ꯫" ꯄꯨꯟꯁꯤꯕꯗꯨ ꯐꯨꯛ ꯍꯧꯒꯠꯂꯒ ꯇꯦꯕꯜ ꯃꯊꯛꯇꯒꯤ ꯕꯣꯇꯜꯗꯨ ꯄꯥꯏꯔꯒ ꯀꯥꯗꯒꯤ ꯊꯣꯔꯛꯂꯤ꯫ ꯊꯣꯡꯖꯤꯟꯗꯨ ꯍꯦꯛ ꯀꯥꯟꯊꯣꯛꯄꯒ ꯂꯥꯏꯖꯒꯤ ꯊꯣꯡ ꯍꯥꯡꯗꯣꯛꯂꯒ ꯂꯩꯔꯤꯕꯗꯨ ꯆꯦꯞꯊꯔꯒ ꯍꯥꯏꯐꯦꯠ ꯌꯦꯡꯂꯝꯂꯒ ꯃꯈꯥꯗ ꯀꯨꯝꯊꯔꯛꯂꯤ꯫ ꯆꯥꯛꯈꯨꯝꯗ ꯄ꯭ꯔꯞ ꯄ꯭ꯔꯞꯀ ꯆꯪꯂꯛꯂꯤ꯫ "ꯏꯃꯥ, ꯁꯤ ꯕꯣꯇꯜꯁꯤꯗ ꯏꯁꯤꯡ ꯈꯤꯇ ꯍꯥꯟꯕꯤꯔꯛꯎ꯫" ꯂꯥꯏꯖꯗꯨ ꯆꯥꯛ ꯆꯥꯔꯒ ꯊꯕꯥꯅ ꯅꯥꯀꯟꯗ ꯂꯦꯞꯂꯒ ꯂꯩꯔꯝꯕꯗꯨ ꯃꯃꯥꯏꯗꯨ ꯁꯦꯂꯩ ꯊꯣꯔꯛꯇꯨꯅ ꯄꯨꯟꯁꯤꯕꯒꯤ ꯕꯣꯇꯜꯗꯨ ꯂꯧꯔꯒ, "ꯍꯥꯟꯕꯤꯔꯛꯀꯦ, ꯍꯥꯟꯕꯤꯔꯛꯀꯦ꯫" ꯂꯥꯏꯖ ꯆꯥꯛ ꯆꯥꯔꯝꯕꯗꯨ ꯄꯨꯟꯁꯤꯕ ꯆꯪꯂꯛꯄ ꯎꯕꯗꯨꯗ ꯃꯃꯤꯠꯇꯨ ꯆꯞ ꯇꯤꯡꯅ ꯌꯦꯡꯈꯠꯂꯛꯂꯤ꯫ ꯄꯨꯟꯁꯤꯕꯁꯨ ꯂꯥꯏꯖꯗ ꯌꯦꯡꯂꯛꯄꯒ ꯍꯦꯛ ꯃꯤꯠ ꯆꯥꯟꯅꯔꯨꯔꯦ꯫ ꯂꯥꯏꯖ ꯌꯥꯝ ꯍꯩꯅꯗꯕꯒꯤ ꯃꯑꯣꯡꯗ ꯆꯥꯛ ꯁꯥꯏꯔꯝꯕꯗꯨ ꯆꯞ ꯂꯦꯞꯂꯒ ꯏꯁꯤꯡ ꯒ꯭ꯂꯥꯁꯇꯨ ꯊꯥꯡꯒꯠꯂꯒ ꯒ꯭ꯔꯨ ꯒ꯭ꯔꯨꯒ ꯊꯛꯆꯤꯜꯂꯤ꯫ ꯑꯗꯨꯒ ꯆꯥꯛ ꯑꯇꯣꯠꯄꯗꯨ ꯂꯣꯏꯁꯤꯜꯂꯝꯗꯅ ꯐꯨꯛꯀ ꯍꯧꯒꯠꯈꯤ꯫ ꯄꯨꯟꯁꯤꯕꯗ ꯃꯤꯠꯆꯤꯅ ꯐꯥꯎꯕ ꯌꯦꯡꯂꯝꯗꯅ ꯆꯥꯛꯈꯨꯝꯗꯒꯤ ꯄ꯭ꯔꯞ ꯄ꯭ꯔꯞ ꯊꯣꯛꯈ꯭ꯔꯦ꯫ ꯄꯨꯟꯁꯤꯕ ꯂꯥꯏꯖꯒꯤ ꯃꯇꯧꯗꯨꯗ ꯉꯛꯆꯥꯟꯅꯅ ꯌꯦꯡꯂꯒ ꯂꯩꯍꯧꯔꯤ꯫ ꯊꯕꯥꯁꯨ ꯏꯁꯤꯡ ꯕꯣꯇꯜꯗꯨ ꯄꯨꯟꯁꯤꯕꯗ ꯄꯤꯔꯗꯨꯅ, "ꯁꯦ ꯁꯦ ꯄꯨꯟꯁꯤꯕ꯫" ꯄꯨꯟꯁꯤꯕ ꯒ꯭ꯌꯥꯟ ꯈꯪꯇꯥ ꯇꯥꯏ꯫ ꯊꯕꯥꯗꯒꯤ ꯏꯁꯤꯡ ꯕꯣꯇꯜꯗꯨ ꯂꯧꯔꯒ ꯃꯃꯥꯏꯗꯨ ꯂꯩꯊꯣꯔꯛꯄꯗ ꯂꯥꯏꯖ ꯂꯩꯔꯝꯗ꯭ꯔꯕꯗꯨꯗ, "ꯍꯩꯃꯥ, ꯕꯦꯝꯃꯗꯤ ꯀꯗꯣꯝꯗ ꯑꯃꯨꯛ ꯆꯠꯈ꯭ꯔꯖꯥꯠꯅꯣ?" ꯄꯨꯟꯁꯤꯕ ꯃꯃꯥꯏꯗꯨ ꯂꯩꯊꯣꯛꯂꯒ ꯆꯠꯅ ꯆꯠꯅ ꯈꯨꯝꯂꯛꯂꯤ꯫ "ꯍꯧꯒꯠꯈ꯭ꯔꯕꯅꯤ ꯏꯃꯥ꯫" "ꯑꯁ, ꯃꯁꯤꯒꯤ ꯑꯉꯥꯡꯁꯤꯕꯨ ꯀꯃꯥꯏꯅ ꯇꯧꯗꯣꯏꯅꯣ ꯑꯩꯕꯣ? ꯈꯤꯇꯪ ꯂꯩꯊꯣꯛꯈꯤꯕꯒ ꯆꯠꯈꯤꯕꯅ ꯍꯥꯜꯂꯝꯃꯤ꯫ ꯆꯈꯥꯎ ꯁꯣꯛꯇꯅ ꯇꯧꯔꯤꯁꯤꯗ ꯃꯥꯒꯤ ꯁꯔꯅꯤꯁꯦ ꯍꯟꯕ ꯀꯧꯕ ꯂꯩꯇꯦꯅꯦ꯫ ꯆꯥꯛꯇꯨ ꯆꯥꯕ ꯍꯧꯕꯗ ꯉꯥꯏꯔꯤꯕꯅꯦꯕ, ꯆꯥꯛꯈꯨꯝ 10 ꯐꯥꯎꯕ ꯐꯥꯔꯝꯈꯤꯔꯣꯏ꯫ ꯆꯥꯛꯇꯣ ꯆꯥꯕ ꯍꯧꯕꯗ ꯉꯥꯏꯔꯤꯕꯅꯤ ꯍꯥꯏ ꯋꯥꯅꯦ, ꯆꯥꯛꯈꯨꯝ 10 ꯐꯥꯎꯕ ꯐꯥꯔꯝꯈꯤꯔꯣꯏ꯫ ꯕꯦꯝꯃ! ꯍꯣ ꯕꯦꯝꯃ!" ꯆꯥꯛꯈꯨꯝꯗ ꯊꯕꯥꯅ ꯉꯥꯡꯍꯧꯔꯤꯕꯗꯨ ꯄꯨꯟꯁꯤꯕꯁꯨ ꯃꯈꯥ ꯇꯥꯅ ꯇꯥꯔꯝꯗ꯭ꯔꯦ꯫ ꯃꯊꯛꯇ ꯀꯥꯈꯠꯂꯛꯂꯤ꯫ ꯃꯃꯥꯅ ꯆꯥꯛꯈꯨꯝꯗ ꯀꯟꯅ ꯀꯟꯅ ꯂꯥꯎꯔꯤꯕꯗꯨ ꯂꯥꯏꯖꯥꯁꯨ ꯇꯥꯔꯤꯕꯅꯤ꯫ ꯑꯗꯨꯕꯨ ꯃꯥ ꯈꯨꯝꯗꯦ꯫ ꯄꯨꯟꯁꯤꯕ ꯀꯥꯔꯛꯄ ꯉꯥꯏꯔꯤꯕꯅꯤ꯫ ꯉꯁꯥꯏ ꯊꯣꯡ ꯍꯥꯡꯗꯣꯛꯂꯒ ꯂꯩꯍꯧꯕ ꯂꯥꯏꯖꯥꯒꯤ ꯔꯨꯝꯗꯨꯃꯁꯨ ꯄꯨꯟꯁꯤꯕꯅ ꯀꯥꯔꯛꯄꯗ ꯊꯣꯡ ꯂꯣꯟꯁꯤꯜꯂꯒ ꯂꯩꯔꯝꯂꯤ꯫ ꯄꯨꯟꯁꯤꯕ ꯍꯥꯏꯐꯦꯠ ꯌꯦꯡꯂꯝꯂꯒ ꯃꯣꯏꯒꯤ ꯔꯨꯝꯒꯤ ꯊꯣꯡꯗꯨ ꯍꯥꯡꯗꯣꯛꯂꯒ ꯆꯪꯒꯦ ꯇꯧꯕꯅꯤ꯫ ꯑꯗꯨꯕꯨ ꯅꯨꯄꯤ ꯑꯃꯒꯤ ꯅꯣꯛꯄꯒꯤ ꯈꯣꯟꯖꯦꯜ ꯑꯃ ꯇꯞꯂꯞꯅ ꯇꯥꯕꯗꯨꯗ ꯆꯞ ꯂꯦꯞꯂꯤ ꯄꯨꯟꯁꯤꯕ꯫ ꯑꯃꯨꯛꯇ ꯇꯥꯈꯤꯗ꯭ꯔꯤꯕ ꯈꯣꯟꯖꯦꯜꯅꯤ꯫ ꯃꯁꯥꯅ ꯇꯨ ꯆꯨꯡꯈꯤꯕꯁꯨ ꯈꯪꯍꯧꯗꯦ꯫ ꯇꯥꯔꯤꯕ ꯈꯣꯟꯖꯦꯜꯗꯨꯁꯨ ꯈꯤꯇꯪ ꯑꯃꯨꯛ ꯀꯟꯈꯠꯂꯛꯄꯒꯨꯝ ꯇꯧꯔꯛꯂꯤ꯫ ꯄꯨꯟꯁꯤꯕꯁꯨ ꯊꯣꯡꯖꯤꯟ ꯀꯥꯟꯁꯤꯟꯕ ꯉꯝꯗ꯭ꯔꯤ꯫ ꯈꯣꯟꯖꯦꯜꯗꯨꯒꯤ ꯃꯥꯏꯀꯩ ꯇꯝꯅ ꯃꯈꯣꯡꯗꯨꯃꯁꯨ ꯀꯪꯂꯞ ꯇꯧꯔꯗꯨꯅ ꯇꯞꯅ ꯂꯥꯛꯂꯤ꯫ ꯂꯥꯏꯖꯥꯒꯤ ꯀꯥꯒꯤ ꯍꯦꯛ ꯃꯃꯥꯡꯗ ꯃꯥꯡꯒꯣꯜ ꯑꯣꯏ ꯀꯔꯤ ꯑꯣꯏ ꯇꯧꯔꯒ ꯃꯇꯦꯛ ꯑꯃ ꯂꯩꯔꯤꯗꯨꯗ ꯂꯥꯏꯖꯥꯗꯨ ꯇꯨꯡ ꯑꯣꯟꯊꯣꯛꯂꯒ ꯈꯣꯟꯖꯦꯜꯗꯨ ꯌꯥꯝ ꯇꯞꯅ ꯐꯣꯟ ꯋꯥꯔꯤ ꯁꯥꯟꯅꯔꯒ ꯂꯩꯔꯝꯕꯗꯨꯗ ꯄꯨꯟꯁꯤꯕꯗꯨ ꯈꯪꯄ꯭ꯔꯦꯛ ꯈꯪꯉꯤ꯫ "ꯏ, ꯅꯪ ꯑꯣꯏꯔꯦ?" ꯄꯨꯟꯁꯤꯕꯒꯤ ꯈꯣꯟꯖꯦꯜꯗꯨ ꯍꯦꯛ ꯇꯥꯕꯒ ꯂꯥꯏꯖꯥꯁꯨ ꯃꯃꯥꯏꯗꯨ ꯍꯥꯏꯐꯦꯠ ꯂꯩꯊꯣꯛꯂꯝꯂꯒ ꯊꯧꯁꯥꯗꯅ ꯃꯃꯥꯏꯗꯨ ꯃꯨꯛꯁꯠ ꯑꯣꯟꯊꯣꯛꯂꯒ ꯅꯣꯛ ꯅꯣꯛꯇꯨꯅ ꯋꯥꯔꯤ ꯁꯥꯟꯅꯔꯤ꯫ "ꯍꯣꯏ ꯕꯥ, ꯉꯟꯅ ꯂꯥꯛꯇꯣꯏꯅꯦ꯫ ꯑꯆꯥꯄꯣꯠ ꯑꯍꯥꯎꯕꯒ ꯈꯔ ꯂꯩꯔꯝꯃꯨꯀꯣ꯫" ꯄꯨꯟꯁꯤꯕꯁꯨ ꯂꯥꯏꯖꯥ ꯑꯣꯏꯔꯝꯕꯗꯨꯗ ꯐꯨꯟꯒꯠꯈꯤꯕ ꯁꯣꯔꯗꯨ ꯃꯄꯨꯡ ꯐꯥꯅ ꯍꯣꯟꯊꯔꯛꯂꯤ꯫ ꯂꯥꯏꯖꯥꯒꯤ ꯊꯋꯥ ꯁꯥꯗꯕ, ꯎꯁꯤꯠꯇꯕ ꯃꯑꯣꯡꯗꯨꯗ ꯃꯊꯧ ꯑꯃꯒꯨꯝ ꯃꯥꯒꯤ ꯃꯤꯍꯨꯟꯗꯨ ꯀꯥꯡꯈꯠꯂꯛꯂꯤ꯫ ꯌꯥꯝ ꯊꯨꯅ ꯂꯥꯏꯖꯥꯒꯤ ꯃꯅꯥꯛꯇꯨꯗ ꯄ꯭ꯔꯞ ꯄ꯭ꯔꯞ ꯆꯪꯁꯤꯜꯂꯛꯂꯒ ꯔꯟꯕꯤꯔ ꯇꯥꯗꯅꯕ ꯃꯑꯣꯡꯗ ꯈꯣꯟꯖꯦꯜꯗꯨ ꯌꯥꯝ ꯇꯞꯅ, "ꯍꯧꯖꯤꯛ ꯐꯣꯟ ꯋꯥꯔꯤ ꯁꯥꯔꯤꯁꯦ ꯀꯅꯥꯅꯣ?" ꯂꯥꯏꯖꯥꯁꯨ ꯃꯃꯤꯠꯇꯨꯗꯪ ꯑꯣꯏꯅ ꯄꯨꯟꯁꯤꯕꯗ ꯄꯩꯔꯞ ꯌꯦꯡꯂꯝꯂꯒ ꯄꯨꯟꯁꯤꯕꯒꯤ ꯄꯥꯎꯈꯨꯝ ꯄꯤꯔꯝꯗꯅ ꯐꯣꯟꯗ ꯑꯣꯟꯁꯤꯜꯂꯒ ꯌꯥꯝ ꯊꯋꯥ ꯁꯥꯗꯅ ꯑꯃꯨꯛ ꯍꯥꯏꯔꯤ, "ꯑꯝꯇ ꯄꯥꯏꯌꯨꯀꯣ, ꯁꯣꯝꯗ ꯃꯤ ꯂꯥꯛꯑꯦ꯫" ꯋꯥꯍꯩꯗꯨ ꯈꯛ ꯍꯥꯏꯔꯒ ꯂꯥꯏꯖꯥ ꯄꯨꯟꯁꯤꯕꯗ ꯃꯃꯥꯏꯗꯨ ꯑꯣꯟꯁꯤꯜꯂꯛꯂꯒ ꯃꯥꯁꯨ ꯇꯞꯅ ꯈꯨꯝꯂꯛꯂꯤ, "ꯏꯃꯥꯟꯅꯕꯤꯅꯦ꯫" "ꯅꯃꯥꯟꯅꯕꯤꯒ ꯋꯥꯔꯤ ꯁꯥꯟꯅꯕꯕꯨ ꯔꯨꯝꯗ ꯁꯥꯟꯅꯕ ꯌꯥꯗ꯭ꯔꯣ? ꯁꯤꯗ ꯂꯣꯠꯅ ꯁꯥꯟꯅꯕꯒꯤ ꯀꯔꯤ ꯃꯊꯧ ꯇꯥꯒꯦ?" ꯄꯨꯟꯁꯤꯕꯁꯨ ꯃꯁꯥꯅ ꯍꯪꯂꯤꯕ ꯋꯥꯍꯪꯗꯨ ꯀꯔꯤꯅꯣ ꯈꯪꯗꯦ, ꯉꯥꯏꯍꯥꯛꯇꯪ ꯁꯥꯎꯅꯤꯡꯕꯒꯤ ꯃꯌꯥꯏꯗꯨꯅ ꯆꯤꯟꯗ ꯊꯣꯛꯄ ꯑꯃ ꯄꯪꯍꯪꯇ ꯍꯪꯂꯤꯕꯅꯤ꯫ ꯂꯥꯏꯖꯥꯁꯨ ꯑꯣꯖꯥ ꯑꯐꯕ, ꯂꯚ ꯒꯨꯔꯨ ꯑꯍꯦꯟꯕꯅ ꯇꯥꯛꯄꯤ ꯇꯝꯕꯤꯔꯒ ꯊꯥꯔꯛꯂꯕꯅꯤ꯫ ꯃꯥꯅ ꯉꯝꯅꯕ ꯑꯗꯨꯝ ꯈꯨꯝꯂꯛꯂꯤ, "ꯏꯃꯥꯟꯅꯕꯤ ꯑꯣꯏꯔꯒ ꯁꯤꯗ ꯁꯥꯟꯅꯔ ꯀꯩꯗꯧꯔꯒꯦ? ꯌꯥꯝ ꯊꯥꯖꯗ꯭ꯔꯤꯔꯣ? ꯁꯥꯔ ꯑꯗꯨ ꯑꯣꯏꯔꯒꯅ, ꯍꯣ, ꯃꯤꯅꯦ ꯃꯤ꯫" ꯋꯥꯍꯩꯗꯨ ꯍꯥꯏꯔꯝꯂꯒ ꯐꯦꯠ ꯇꯧꯔꯝꯂꯒ ꯒꯝ ꯒꯝ ꯆꯠꯈ꯭ꯔꯦ ꯂꯥꯏꯖꯥꯗꯨ꯫ ꯂꯥꯏꯖꯥꯒꯤ ꯑꯗꯨꯒꯨꯝꯕ ꯃꯇꯧꯗꯨꯗ ꯄꯨꯟꯁꯤꯕꯗꯨ ꯃꯁꯥꯗꯨ ꯁꯥꯎꯅꯤꯡꯕꯅ ꯂꯣꯏꯔꯦ꯫ ꯎꯁꯤꯠꯇꯅ ꯉꯥꯡꯂꯝꯂꯤꯕ ꯂꯥꯏꯖꯒꯤ ꯃꯆꯤꯟꯗꯣ ꯊꯥꯖꯅꯤꯡꯕ ꯍꯥꯏꯕꯗꯣ ꯑꯣꯏꯔꯦ꯫ ꯎꯄꯥꯏ ꯂꯩꯇ ꯃꯈ꯭ꯌꯥ ꯆꯤꯛꯂꯒ ꯈꯨꯠꯇꯨ ꯈꯨꯇꯨꯝ ꯇꯥꯁꯤꯜꯂꯗꯨꯅ ꯑꯁꯥꯎꯕꯗꯨ ꯐꯨꯗꯣꯛꯐꯝ ꯈꯪꯗ ꯌꯥꯝ ꯁꯥꯎꯅ ꯔꯨꯝꯗ ꯆꯪꯈꯤ꯫ ꯂꯥꯏꯖꯁꯨ ꯊꯣꯡ ꯈꯤꯇꯪ ꯍꯥꯡꯗꯣꯛꯂꯒ ꯄꯨꯟꯁꯤꯕꯅ ꯌꯥꯝ ꯁꯥꯎꯅ ꯆꯪꯈꯤꯕꯗꯨ ꯌꯦꯡꯂꯒ ꯃꯆꯤꯟꯗꯨ ꯈꯨꯝꯖꯤꯜꯂꯒ ꯈꯤ ꯈꯤꯒ ꯅꯣꯛꯂꯤ꯫ ꯑꯗꯨꯒ ꯐꯣꯟꯗꯨꯗ ꯃꯨꯟꯅ ꯌꯦꯡꯂꯗꯨꯅ, "ꯑꯁ, ꯉꯥꯏꯍꯥꯛꯇꯪꯗꯤ ꯄꯥꯈꯠꯂꯤ꯫ ꯁꯥꯏꯂꯦꯟꯁꯁꯨ ꯊꯝꯍꯧꯗꯦ꯫ ꯁꯥꯔꯒꯤ ꯃꯃꯥꯡꯗꯨꯗ ꯋꯥꯔꯤ ꯁꯥꯟꯅꯕ ꯁꯥꯔꯤꯉꯩꯗꯨꯗ ꯀꯣꯜꯒ ꯂꯥꯛꯁꯤꯜꯂꯛꯑꯗꯤ ꯑꯩꯕꯨ ꯆꯣꯞ ꯆꯣꯞꯂꯝꯅꯤꯁꯦ꯫" ꯉꯥꯏꯍꯥꯛꯇꯪꯒꯤ ꯀꯣꯛꯇ ꯊꯣꯛꯂꯛꯄ ꯄ꯭ꯂꯥꯟꯗꯨ ꯁꯛꯁꯦꯁ ꯑꯣꯏꯔꯦꯅꯦ꯫ ꯃꯈꯣꯏ ꯑꯣꯖꯥ ꯑꯔꯤꯛꯄ ꯁꯥꯎꯇꯤꯡ꯫ ꯂꯥꯏꯖꯗꯣ ꯑꯁꯤ ꯍꯥꯏꯔꯝꯂꯒ ꯇꯞꯐꯤꯡ ꯇꯞꯐꯤꯡ ꯆꯪꯁꯤꯜꯂꯛꯇꯨꯅ ꯐꯃꯨꯡꯗꯨꯗ ꯂꯧꯅ ꯇꯨꯝꯊꯩ꯫ ꯑꯗꯨꯒ ꯅꯣꯛꯄꯗꯣ ꯑꯃꯨꯛ ꯆꯞ ꯂꯦꯞꯂꯗꯨꯅ, "ꯑꯁꯤꯗꯤ ꯄꯦꯟꯗꯦ꯫ ꯁ꯭ꯇꯦꯇꯁ ꯋꯥꯔ ꯑꯃꯨꯛ ꯇꯧꯒꯦ꯫ ꯑꯩꯈꯣꯏ ꯂꯦꯝꯁꯅꯥꯒꯤ ꯀꯨꯝꯍꯩ ꯌꯦꯡꯒꯦ꯫" ꯑꯗꯨ ꯍꯥꯏꯔꯒ ꯂꯥꯏꯖꯗꯣ ꯐꯣꯟꯗꯣ ꯑꯃꯨꯛ ꯊꯥꯡꯒꯠꯂꯒ ꯁ꯭ꯇꯦꯇꯁꯇ ꯀꯔꯤ ꯊꯝꯁꯤꯒꯦ ꯃꯨꯟꯅ ꯈꯜꯂꯤ꯫ ꯉꯥꯏꯍꯥꯛ ꯈꯜꯂꯕ ꯃꯇꯨꯡ ꯃꯥꯅ ꯍꯧꯖꯤꯛ ꯐꯣꯟ ꯋꯥꯔꯤ ꯁꯥꯟꯅꯈꯤꯕ ꯋꯥꯍꯩꯁꯤꯡꯗꯨꯒ ꯆꯥꯟꯅꯕ ꯚꯤꯗꯤꯑꯣ ꯃꯇꯦꯛ ꯑꯃ ꯊꯝꯂꯝꯂꯤ꯫ ꯑꯗꯨꯒ ꯃꯊꯟꯇ ꯄꯪꯅꯣꯛꯇ ꯅꯣꯛꯂꯤ꯫ ꯑꯁꯣꯝꯗ ꯄꯨꯟꯁꯤꯕꯁꯨ ꯄ꯭ꯔꯞ ꯄ꯭ꯔꯞ ꯆꯪꯂꯛꯂꯒ ꯏꯁꯤꯡ ꯕꯣꯇꯜꯗꯨ ꯇꯦꯕꯜ ꯃꯊꯛꯇ ꯃꯈꯣꯜ ꯍꯧꯅ ꯊꯝꯂꯤ꯫ ꯑꯁꯥꯎꯕꯗꯨ ꯃꯔꯥꯜ ꯂꯩꯇꯕ ꯕꯣꯇꯜꯗꯨꯗ ꯍꯦꯛꯇ ꯇꯥꯏꯅꯕꯤꯅꯤ ꯃꯥꯅ ꯇꯧꯔꯤꯗꯣ꯫ ꯔꯟꯕꯤꯔꯗꯣ ꯃꯇꯧꯗꯨꯗ ꯈꯪꯄ꯭ꯔꯦꯛ ꯇꯨꯝ ꯈꯪꯉꯤ꯫ "ꯑꯦ, ꯀꯩꯅꯣ ꯇꯧꯔꯤꯗꯨꯅ? ꯏꯁꯧꯒ ꯂꯥꯡꯉꯤꯅꯦ꯫" ꯄꯨꯟꯁꯤꯕꯗꯨ ꯇꯦꯟꯁꯟ ꯑꯃꯗ ꯂꯥꯛꯄꯒꯤ ꯃꯃꯤꯠꯇꯨ ꯁꯨꯛꯂꯝꯕꯗꯣ ꯍꯧꯖꯤꯛꯇꯗ ꯒ꯭ꯌꯥꯟ ꯈꯪꯇꯥ ꯇꯥꯔꯛꯂꯤ꯫ ꯅꯣꯛꯅꯤꯡꯗ ꯅꯣꯛꯅꯤꯡꯗ ꯔꯟꯕꯤꯔꯅ ꯂꯥꯟꯅ ꯈꯟꯈꯤꯗ꯭ꯔꯥ ꯄꯥꯈꯠꯄꯅ ꯃꯆꯤꯟꯗ ꯍꯥꯏꯐꯦꯠ ꯅꯣꯛꯂꯗꯨꯅ, "ꯅꯪ ꯈꯪꯍꯟꯒꯦ ꯇꯧꯔꯤꯅꯦ꯫" "ꯂꯦꯝꯂꯤꯕ ꯈꯨꯠꯂꯦꯝꯗꯨꯒ ꯅꯪꯅ ꯐꯥꯒꯤꯒ ꯇꯧꯔꯛꯄꯁꯤꯗꯤ ꯌꯥꯝ ꯄꯛꯇꯦꯕꯣ꯫" ꯄꯨꯟꯁꯤꯕꯗꯨ ꯇꯦꯕꯜ ꯃꯃꯥꯡꯗꯨꯗ ꯊꯥꯔꯤꯕ ꯆꯤꯌꯔꯗꯨꯗ ꯐꯝꯊꯔꯒ, "ꯐꯥꯒꯤ ꯍꯩꯕ ꯆꯤꯔꯥꯏ, ꯇꯨꯝꯃꯣ ꯌꯥꯔꯦ꯫ ꯑꯩ ꯂꯥꯏꯔꯤꯛ ꯉꯥꯛꯇ ꯄꯥꯒꯦ, ꯂꯥꯡꯉꯛꯑꯅꯨ꯫ Okay, okay, good night, good night, good night." ꯑꯁꯤ ꯍꯥꯏꯔꯝꯂꯒ ꯔꯟꯕꯤꯔꯁꯨ ꯃꯃꯥꯏꯗꯨ ꯑꯣꯟꯊꯣꯛꯂꯒ ꯇꯨꯝꯈ꯭ꯔꯦ꯫ ꯄꯨꯟꯁꯤꯕꯁꯨ ꯔꯟꯕꯤꯔꯗꯗꯤ ꯂꯥꯏꯔꯤꯛ ꯄꯥꯒꯦ ꯍꯥꯏꯗꯣꯛꯈꯤꯕꯅꯤ꯫ ꯑꯗꯨꯕꯨ ꯂꯥꯏꯔꯤꯛꯇꯨꯗꯤ ꯑꯃꯨꯛꯁꯨ ꯄꯥꯕ ꯌꯥꯗ꯭ꯔꯦ꯫ ꯂꯥꯏꯖꯅ ꯇꯧꯈꯤꯕ ꯃꯑꯣꯡ ꯃꯇꯧꯗꯨ ꯃꯤꯠꯇ ꯁꯪ ꯁꯪ ꯎꯗꯨꯅ ꯂꯩꯔꯤ꯫ ꯑꯁꯥꯎꯕꯗꯨ ꯇꯥꯏꯅꯐꯝ ꯈꯪꯗ ꯅꯥꯀꯟꯗ ꯂꯩꯔꯤꯕ ꯐꯣꯟꯗꯨ ꯄꯥꯏꯈꯠꯂꯒ ꯏꯟꯁꯤꯜꯂꯨꯕ ꯇꯧꯗꯅ ꯂꯥꯏꯖꯒꯤ ꯁ꯭ꯇꯦꯇꯁꯇꯨ ꯅꯪꯍꯧꯔꯔꯣꯏ ꯃꯇꯥꯒꯨꯝ ꯌꯦꯡꯂꯨꯏ꯫ ꯚꯤꯗꯤꯑꯣ ꯃꯇꯦꯛ ꯑꯃ ꯊꯝꯂꯝꯕꯅꯤ꯫ ꯍꯌꯦꯡꯅꯤꯀꯣ ꯊꯥꯅꯈꯤꯕ ꯃꯇꯝ, ꯋꯥꯅ ꯂꯦꯟꯗꯧꯔꯤꯗ ꯑꯍꯤꯡꯁꯦ꯫ ꯍꯌꯦꯡꯅꯤꯀꯣ ꯊꯥꯅꯈꯤꯕ ꯃꯇꯝ, ꯋꯥꯅ ꯅꯥꯏꯕ ꯅꯥꯏꯕ ꯉꯁꯤꯁꯦ, ꯈꯣꯡꯐꯝ ꯂꯦꯡꯈꯤꯗꯔꯦ ꯉꯁꯤꯗꯤ꯫ ꯀꯦꯞꯁꯟꯗꯅ ꯍꯌꯦꯡ ꯌꯧꯍꯟꯅꯤꯡꯕꯅ ꯈꯥꯡꯉꯝꯗ꯭ꯔꯦ ꯍꯥꯏꯕ꯫ ꯀꯦꯞꯁꯟꯗꯨ ꯄꯥꯔꯒ ꯄꯨꯟꯁꯤꯕꯗꯣ ꯁꯥꯎꯅꯤꯡꯕ ꯈꯪꯍꯦꯟꯗꯨꯝ ꯍꯦꯟꯒꯠꯂꯛꯂꯤ꯫ ꯇꯥꯏꯅꯐꯝ ꯈꯪꯗ ꯃꯔꯥꯜ ꯂꯩꯖꯗꯕ ꯐꯣꯟꯗꯨꯗ ꯑꯣꯏꯅ ꯇꯥꯏꯅꯔꯛꯂꯤ꯫ ꯐꯣꯟꯗꯨ ꯈꯨꯕꯤꯗꯨꯅ ꯁꯥꯐꯨ ꯀꯟꯅ ꯅꯝꯂꯒ ꯑꯣꯐ ꯇꯧꯁꯤꯜꯂꯒ ꯇꯦꯕꯜ ꯃꯊꯛꯇꯨꯗ ꯃꯈꯣꯟ ꯍꯧꯔꯞ ꯊꯝꯂꯤ꯫ ꯃꯥꯡꯗ ꯂꯩꯔꯤꯕ ꯂꯥꯏꯔꯤꯛꯇꯨꯃꯁꯨ ꯁꯠ ꯈꯨꯝꯖꯤꯜꯂꯒ ꯃꯆꯤꯟꯗꯁꯨ ꯈꯣꯏꯁꯥꯎꯅꯅ ꯍꯥꯏꯔꯛꯂꯤ꯫ "ꯄꯥꯔꯣꯏꯗ ꯂꯥꯏꯔꯤꯛ ꯑꯝꯇ꯫ ꯈꯣꯏꯗꯧꯅ ꯈꯣꯏꯗꯧ ꯁꯥꯎꯅꯤꯡꯕꯅꯦ, ꯂꯥꯏꯔꯤꯛ ꯑꯝꯇ ꯆꯪꯗ꯭ꯔꯦ꯫